ꯃꯌꯥꯝꯕꯨ ꯑꯍꯥꯟꯕꯗ ꯀꯪꯂꯩ ꯄꯥꯛ ꯈꯣꯏꯔꯝꯖꯔꯤ ꯉꯁꯤꯒꯤ ꯃꯊꯦꯜꯁꯤꯗꯤ ꯉꯥꯅꯨ ꯊꯣꯡꯕ ꯑꯣꯏꯅ ꯇꯧꯔꯦ ꯑꯩꯒꯤ ꯁꯕꯁꯀ꯭ꯔꯥꯏꯕꯔ ꯑꯃꯅ ꯆꯥꯕꯤꯔꯛꯑꯣꯅ ꯍꯥꯏꯕꯅꯦ ꯑꯗꯣ ꯉꯥꯅꯨ ꯉꯁꯤꯗꯤ ꯆꯥꯔꯛꯑꯒꯦ ꯑꯗꯣ ꯉꯁꯤꯒꯤ ꯃꯊꯦꯜꯁꯦ ꯏꯔꯣꯝꯕ ꯑꯃ ꯌꯥꯎꯔꯦ ꯁꯤꯅ ꯉꯥꯅꯨ ꯃꯍꯤ ꯑꯗꯨꯗꯤ ꯃꯌꯥꯝ ꯆꯥꯕ ꯍꯧꯔꯛꯑꯒꯦ rất hào ấy
ꯉꯥꯅꯨ ꯃꯆꯣ ꯉꯥꯅꯨ ꯃꯀꯣꯛꯁꯦ ꯆꯤꯛꯄ ꯉꯝꯗ꯭ꯔꯦ ꯁꯤꯃꯗꯤ ꯂꯦꯝꯍꯜꯂꯒꯦ ꯉꯝꯗ꯭ꯔꯦ ꯑꯗꯒꯤ ꯃꯌꯥꯝ ꯁꯤꯁꯨ ꯂꯦꯝꯃꯦ ꯉꯝꯗ꯭ꯔꯦ ꯉꯥꯅꯨ ꯃꯀꯣꯛꯁꯦ ꯆꯤꯛꯄ ꯉꯝꯗ꯭ꯔꯦ ꯌꯥꯝ ꯀꯜꯂꯦ ꯍꯥꯎꯗꯤ ꯍꯥꯎꯋꯦ ꯑꯗꯣ ꯆꯥꯕ ꯉꯝꯗ꯭ꯔꯦ ꯌꯥꯝ ꯊꯤꯅ ꯍꯥꯎꯋꯦ ꯉꯁꯤꯒꯤ ꯉꯥꯅꯨ ꯊꯣꯡꯕꯁꯦ ꯑꯗꯣ ꯃꯊꯪꯒꯤ ꯚꯤꯗꯤꯑꯣ ꯑꯗꯨꯝ ꯊꯦꯡꯅꯔꯁꯦ ꯉꯁꯤꯒꯤꯗꯤ ꯃꯇꯥꯡ ꯁ꯭ꯋꯥꯏꯗ ꯂꯣꯏꯁꯤꯜꯂꯒꯦ